ꯁꯛꯈꯪꯗꯕꯁꯤꯡꯅ ꯑꯃꯥꯡ ꯑꯇꯥ ꯊꯣꯛꯍꯜꯂꯝꯕ, ꯃꯩ ꯊꯥꯗꯣꯛꯑꯝꯕ ꯂꯥꯏꯁꯪꯗꯨꯅꯤ꯫ ꯑꯗꯣ ꯍꯧꯖꯤꯛ ꯑꯩꯈꯣꯏ ꯀꯤꯃꯥꯛꯁꯀꯤ ꯎꯀꯜꯒꯤ ꯍꯩꯔꯤꯀꯣꯟꯒꯤ ꯇꯧꯃꯤꯁꯤꯡ ꯃꯌꯥꯝ ꯂꯥꯛꯑꯒ ꯃꯁꯤ ꯎ ꯆꯥꯔꯥ ꯊꯥꯕꯒꯤ ꯊꯧꯔꯝ ꯑꯩꯈꯣꯏ ꯄꯥꯡꯊꯣꯛꯀꯅꯤ꯫ ꯎꯌꯥꯜ ꯆꯤꯡ, ꯎꯌꯥꯜ ꯆꯩꯔꯥꯎ ꯆꯤꯡ ꯍꯥꯏ ꯃꯥꯜꯂꯦꯀꯣ꯫ ꯍꯥꯏꯔꯦ, ꯍꯥꯏꯔꯦ, ꯍꯥꯏꯔꯦ꯫ ꯃꯩꯇꯩꯒꯤ ꯃꯌꯥꯏ ꯇꯝꯄꯥꯛ ꯃꯌꯥꯏꯗꯅꯦ ꯂꯩꯔꯤꯁꯦ꯫ ꯅꯠꯇ꯭ꯔꯣ? ꯑꯩ ꯁꯤꯗ ꯐꯣꯟ ꯑꯃ ꯂꯩ, ꯐꯣꯟ ꯊꯥꯖꯤꯟꯈꯤꯕ ꯋꯥꯅꯤ꯫ ꯌꯥꯎꯏ, thank you, thank you. ꯁꯤ ꯑꯣꯏꯗꯣꯏꯅꯤꯀꯣ ꯅꯍꯥꯟ ꯑꯃꯨꯛ ꯁꯦꯝꯖꯤꯟꯕꯗꯣ? ꯑꯣ, ꯃꯥꯅꯦ꯫ ꯑꯣ, ꯃꯩ ꯊꯥꯔꯝꯃꯦ ꯍꯥꯏꯕ꯭ꯔꯥ ꯀꯩꯅꯣ? ꯍꯣꯏ꯫ ꯅꯍꯥꯟ ꯃꯩ ꯊꯥꯔꯝꯃꯦ, ꯃꯁꯛ ꯈꯪꯗꯕꯁꯤꯡꯅ ꯃꯩ ꯊꯥꯔꯝꯃꯦ ꯇꯧꯕꯗꯩ ꯁꯦꯝꯖꯤꯜꯂꯒ ꯂꯥꯏ ꯍꯔꯥꯎꯕꯒꯤ ꯊꯧꯔꯝ ꯑꯃ ꯄꯥꯡꯊꯣꯛꯈꯤꯕꯗꯨꯅꯤ꯫ ꯌꯥꯝ ꯏꯕꯨꯙꯧ ꯄꯥꯈꯪꯕ ꯎꯌꯥꯟꯒꯤ ꯁꯤ ꯃꯥꯒꯤ ꯃꯐꯝꯁꯦ, ꯂꯣꯀꯦꯁꯟꯁꯦ ꯇꯝꯄꯥꯛ ꯃꯌꯥꯝꯒꯤ ꯑꯀꯣꯏꯕꯗ ꯂꯩꯕ ꯆꯤꯡ ꯑꯣꯏꯗꯣꯏꯅꯤ꯫ ꯑꯗꯣ ꯏꯁꯤꯡ ꯌꯥꯎꯔꯤꯗꯅꯀꯣ? ꯁꯤꯒꯤ ꯏꯁꯤꯡꯁꯤꯡꯁꯦ ꯎꯀꯜꯅꯦ, ꯍꯩꯔꯤꯀꯣꯟꯅꯦ, ꯀꯤꯃꯥꯁꯅꯦ, ꯑꯩꯈꯣꯏ ꯄꯨꯜꯂꯒ ꯎ ꯆꯥꯔꯥ ꯊꯥꯕꯒꯤ ꯍꯧꯖꯤꯛ ꯎꯌꯥꯜꯒꯤ ꯍꯔꯥꯎ ꯆꯤꯡ ꯏꯕꯨꯙꯧ ꯄꯥꯈꯪꯕꯒꯤ ꯂꯥꯏꯁꯪꯗꯅꯤ ꯑꯩꯈꯣꯏ ꯂꯩꯔꯤꯁꯦ꯫ ꯃꯥꯒꯤ ꯂꯥꯏꯀꯣꯟꯗ ꯃꯐꯝꯁꯦ ꯌꯥꯝ ꯐꯖꯩ꯫ ꯇꯝꯄꯥꯛ ꯂꯝ ꯃꯌꯥꯝꯅ ꯀꯣꯏꯁꯤꯜꯂꯒ ꯂꯩꯕ ꯆꯤꯡꯗꯨꯝ ꯑꯣꯏꯗꯣꯏꯅꯤ꯫ ꯌꯨꯡꯖꯔꯁꯤ, ꯀꯛꯀ ꯌꯨꯡꯖꯔꯁꯤ ꯀꯥꯏꯅ ꯎꯖꯥ ꯄꯣꯔꯛꯑꯣ꯫ ꯍꯌꯥꯏ ꯆꯥꯔ ꯚꯥꯔꯤꯗ ꯂꯩꯍꯧꯕꯅꯤ ꯌꯨꯝꯗ꯫ ꯑꯩꯅ ꯍꯌꯥꯏꯒꯨꯝꯕꯗꯤ ꯚꯥꯔꯤ ꯂꯩꯔꯝꯒꯗ꯭ꯔꯥ ꯍꯥꯏꯅ ꯈꯟꯕ ꯑꯩꯅ꯫ ꯆꯍꯤ ꯑꯍꯨꯝ ꯑꯃꯨꯛ ꯍꯔꯥꯎꯈ꯭ꯔꯦ꯫ ꯑꯣ꯫ ꯑꯗꯣ ꯍꯟꯗꯛ ꯑꯃꯨꯛ ꯍꯔꯥꯎ꯫ ꯍꯟꯗꯛ ꯅꯣꯡꯃꯒꯤ ꯑꯣꯏꯅ ꯍꯔꯥꯎ꯫ ꯅꯍꯥꯟ ꯍꯔꯥꯎꯈꯤꯕꯗꯣ ꯑꯣꯏꯗꯣꯏꯔꯣ? ꯁꯤ ꯅꯠꯇ꯭ꯔꯣ ꯃꯩ ꯊꯥꯔꯝꯃꯦ ꯍꯥꯏꯕ꯭ꯔꯥ? ꯀꯃꯥꯏꯅ ꯇꯧꯔꯤꯖꯥꯠꯅꯣ? ꯑꯀꯣꯏꯕꯗ ꯀꯨꯀꯤꯒꯨꯝꯕꯗꯤ ꯇꯥꯕꯖꯥꯠꯂꯣ? ꯀꯨꯀꯤꯒꯨꯝꯕꯗꯤ ꯂꯩꯇꯦ ꯑꯩꯈꯣꯏ ꯁꯤꯗ꯫ ꯇꯥꯡꯈꯨꯜꯗꯤ ꯈꯤꯇꯪ ꯂꯩ, ꯑꯗꯨꯁꯨ ꯃꯣꯏꯗꯤ ꯑꯩꯈꯣꯏ ꯌꯥꯝ ꯅꯛꯅꯅ ꯂꯩꯕ ꯃꯤ ꯉꯥꯛꯇꯅꯤ ꯃꯣꯏꯗꯤ꯫ ꯑꯣ꯫ ꯀꯩꯗꯧꯅ ꯃꯣꯏꯅ ꯇꯧꯔꯝꯅꯦ ꯍꯥꯏꯕ꯫ ꯀꯅꯥꯅ ꯇꯧꯔꯤꯅꯣ ꯍꯥꯏꯕꯗꯨꯗꯤ ꯉꯝꯗ꯭ꯔꯦ꯫ ꯑꯗꯨꯕꯨ ꯃꯩ ꯊꯥꯔꯝꯃ ꯃꯇꯨꯡꯗ ꯐꯖꯅ ꯁꯦꯝꯖꯤꯟ ꯁꯥꯖꯤꯜꯂꯀꯥꯟꯗ ꯍꯧꯖꯤꯛ ꯂꯥꯏ ꯍꯔꯥꯎꯕ, ꯅꯣꯡꯃ ꯑꯣꯏꯔ ꯃꯥꯜꯂꯦ ꯍꯔꯥꯎꯈꯤꯕꯗꯣ꯫ ꯅꯣꯡꯃ ꯂꯥꯏ ꯍꯔꯥꯎꯔꯒ ꯂꯥꯏꯊꯧ ꯇꯧꯔꯒ ꯍꯧꯖꯤꯛ ꯃꯈꯥ ꯇꯥꯕꯗ ꯍꯦꯔꯤꯀꯣꯟꯒꯤ, ꯎꯀꯜꯒꯤ, ꯀꯤꯃꯥꯁꯀꯤ ꯑꯣꯖꯥ ꯃꯌꯥꯝ ꯇꯧꯔꯒ ꯎ ꯆꯥꯔꯥ ꯊꯥꯕꯒꯤ꯫ ꯁ꯭ꯋꯥꯏ ꯑꯀꯣꯏꯕꯗ ꯈꯛꯇ ꯅꯠꯇꯅ ꯃꯈꯥ ꯈꯔ ꯆꯠꯊꯔꯒꯁꯨ ꯃꯗꯨꯒꯤ ꯔꯥꯎꯟ ꯑꯃꯁꯨ ꯑꯩ ꯊꯥꯅꯤꯡꯕꯅꯦ꯫ ꯑꯗꯣ ꯑꯉꯥꯡ ꯃꯣꯏ ꯑꯗꯨꯒꯤ ꯑꯍꯦꯟꯕ ꯄ꯭ꯂꯥꯟꯗꯨꯗꯤ ꯃꯣꯏ ꯑꯩ ꯈꯤꯇꯪ ꯍꯜꯂꯝꯃꯒꯦ, ꯋꯥ ꯋꯥ ꯂꯥꯎꯔꯨꯔꯅꯨ꯫ ꯈꯔ ꯂꯧꯊꯣꯛꯈ꯭ꯔꯒꯦꯀꯣ꯫ ꯎꯌꯥꯟꯒꯤ ꯆꯩꯔꯥꯎ ꯆꯤꯡ꯫ ꯁꯔꯝ ꯆꯤꯡ꯫ ꯁꯔꯝ ꯆꯤꯡ꯫ ꯑꯗꯣ ꯄꯥꯈꯪꯕꯒꯤ ꯂꯥꯏꯐꯝꯅꯤ꯫ ꯅꯨꯃꯤꯠ ꯈꯔꯅꯤ ꯃꯃꯥꯡꯗ ꯁꯛꯈꯪꯗꯕꯁꯤꯡꯅ ꯑꯃꯥꯡ ꯑꯇꯥ ꯊꯣꯛꯍꯜꯂꯝꯕ, ꯃꯩ ꯊꯥꯗꯣꯛꯑꯝꯕ ꯂꯥꯏꯁꯪꯗꯨꯅꯤ꯫ ꯑꯗꯣ ꯍꯧꯖꯤꯛ ꯑꯩꯈꯣꯏ ꯀꯤꯃꯥꯁꯀꯤ, ꯎꯀꯜꯒꯤ, ꯍꯦꯔꯤꯀꯣꯟꯒꯤ ꯇꯧꯃꯤꯁꯤꯡ ꯃꯌꯥꯝ ꯂꯥꯛꯑꯒ ꯃꯁꯤ ꯎ ꯆꯥꯔꯥ ꯊꯥꯕꯒꯤ ꯊꯧꯔꯝ ꯑꯩꯈꯣꯏ ꯄꯥꯡꯊꯣꯛꯀꯅꯤ꯫ ꯎꯀꯜ ꯑꯃꯗꯤ ꯑꯄꯨꯟꯕ ꯆꯥꯔ ꯄꯥꯏꯔꯣ꯫ ꯃꯌꯥꯝꯅ ꯅꯨꯡꯁꯤꯕꯤꯗꯨꯅ ꯑꯩꯈꯣꯏꯅ ꯇꯧꯖꯔꯤꯕ ꯊꯕꯛ ꯑꯁꯤ ꯃꯇꯦꯡ ꯄꯥꯡꯕꯤꯕ ꯑꯣꯏꯅ ꯑꯃꯗꯤ ꯄꯨꯛꯅꯤꯡ ꯊꯧꯒꯠꯄꯤꯕ ꯑꯣꯏꯅ ꯑꯩꯈꯣꯏꯒꯤ ꯂꯥꯏꯚ ꯑꯁꯤ ꯁꯤꯌꯔ ꯇꯧꯕꯤꯌꯨ꯫ ꯈꯣꯡꯅꯥꯡ ꯄꯥꯝꯕꯤꯅꯦ, ꯊꯥꯕꯗ ꯉꯥꯏꯔꯤꯕ ꯈꯣꯡꯅꯥꯡ ꯄꯥꯝꯕꯤ꯫ ꯍꯌꯦꯡ ꯃꯇꯝ ꯑꯃꯗ ꯃꯁꯤ ꯑꯆꯧꯕ ꯎꯖꯥꯎ ꯑꯃ ꯑꯣꯏꯔꯛꯇꯣꯏꯅꯤ ꯁꯤ ꯈꯣꯡꯅꯥꯡ ꯄꯥꯝꯕꯤꯁꯦ꯫ ꯉꯥꯏꯃꯤꯟꯅꯁꯤ꯫ ꯎꯖꯥꯎꯁꯤꯅ ꯄꯨꯡ ꯃꯔꯩ ꯐꯥꯔꯒ ꯐꯖꯅ ꯍꯧꯕ ꯉꯝꯕ ꯑꯣꯏꯖꯔꯁꯅꯨ꯫ ꯑꯅꯧꯕ ꯇꯦꯛꯅꯤꯛꯅꯦ꯫ ꯃꯈꯨꯝꯗꯣ ꯈꯨꯝꯖꯤꯟꯗ꯭ꯔꯗꯤ ꯀꯥꯞꯀꯅꯤ꯫ ꯃꯁꯤ ꯈꯨꯝꯖꯤꯜꯂꯒ ꯊꯝꯃꯝꯃꯒꯦ, ꯑꯗꯨꯒ ꯃꯁꯥ ꯃꯊꯟꯇ ꯇꯞ ꯇꯞꯅ ꯗ꯭ꯔꯣꯞꯇꯣ ꯇꯥꯖꯒꯗꯕꯅꯦꯕ꯫ ꯑꯩꯈꯣꯏꯅ ꯍꯞꯇꯥ ꯑꯃ ꯂꯩꯔꯒ ꯂꯥꯛꯑꯀꯥꯟꯗ ꯑꯃꯨꯛ, ꯅꯠꯇ꯭ꯔꯒ ꯅꯨꯃꯤꯠ ꯅꯤꯅꯤ ꯍꯨꯝꯅꯤ ꯂꯩꯔ ꯂꯥꯛꯑꯒ꯫ ꯃꯊꯛꯇꯗꯤ ꯍꯨꯠꯇꯗꯤ ꯌꯥꯔꯣꯏꯌꯦ꯫ ꯅꯠꯇꯦ꯫ ꯍꯨꯠꯂꯦ꯫ ꯃꯆꯥ ꯑꯃꯇꯪ ꯍꯨꯠꯂꯣ, ꯃꯊꯛꯇ꯫ ꯃꯈꯥ, ꯁꯤꯔꯣ? ꯑꯗꯨꯝ ꯁꯨꯃꯥꯏꯅ ꯇꯥꯖꯗꯣꯏꯅꯦ꯫ ꯈꯤꯇꯪ ꯈꯤꯇꯪ ꯆꯠꯀꯅꯤ ꯑꯗꯨꯝ꯫ ꯍꯨꯟꯖꯜꯂꯣꯏꯌꯦ꯫ ꯃꯈꯥꯗꯅꯦ꯫ ꯑꯗꯨ ꯁꯤꯗ ꯈꯤꯇꯪꯕꯨ ꯌꯨꯔꯒꯗꯤ꯫ ꯑꯗꯨꯝ ꯌꯨꯡꯉ ꯊꯝꯃꯣ ꯐꯖꯅ꯫ ꯏꯁꯤꯡꯁꯦ ꯂꯩꯇ꯭ꯔꯦ꯫ ꯁꯤꯗ ꯑꯗꯨꯝ ꯑꯩꯈꯣꯏꯅ ꯊꯝꯃꯝꯃꯅꯦꯕ꯫ ꯁꯤ ꯃꯈꯥ ꯑꯁꯤ ꯑꯍꯣꯕꯁꯦ, ꯁꯤ ꯀꯥꯞꯄꯤꯁꯦ꯫ ꯁꯨꯝ ꯀꯥꯞꯆꯔꯅꯦꯕ ꯁꯨꯃꯥꯏꯅ꯫ ꯗ꯭ꯔꯣꯞ ꯗ꯭ꯔꯣꯞ ꯇꯥꯖꯗꯣꯏꯅꯦꯕ꯫ ꯃꯆꯨꯝ ꯈꯔ ꯇꯥꯍꯟꯕꯩ ꯋꯥꯅꯤꯗ꯫ ꯑꯗꯨꯗꯨꯒ ꯅꯨꯡꯁꯤꯠꯀꯨꯝꯕ ꯁꯤꯠꯂꯀꯥꯟꯗ ꯀꯟꯅ ꯇꯨꯈꯤꯗꯅꯕ꯫ ꯑꯗꯣ ꯍꯌꯦꯡ ꯑꯩꯈꯣꯏꯅ ꯁꯤꯁꯦ ꯍꯌꯦꯡ ꯁꯤꯗ ꯑꯃꯨꯛ ꯃꯈꯨꯝ ꯍꯥꯡꯗꯣꯛꯑ ꯏꯁꯤꯡ ꯍꯩꯖꯤꯜꯂꯅꯦꯕ꯫ ꯍꯣꯏ꯫ ꯏꯟꯚꯥꯏꯔꯟꯃꯦꯟꯇ ꯌꯦꯛꯅꯕ ꯑꯣꯏꯔꯤꯕ ꯄ꯭ꯂꯥꯁꯇꯤꯛꯀꯤ ꯕꯣꯇꯜꯁꯤꯡꯁꯦ ꯑꯩꯈꯣꯏꯅ ꯏꯟꯚꯥꯏꯔꯟꯃꯦꯟ ꯐ꯭ꯔꯦꯟꯂꯤ ꯑꯣꯏꯍꯟꯕꯒꯤ ꯋꯥꯅꯤꯗ꯫ ꯂꯣꯏꯁꯤꯜꯂꯦ꯫ ꯎ ꯆꯥꯔ ꯊꯥꯕꯒꯤ ꯊꯧꯔꯝꯁꯤ ꯂꯣꯏꯁꯤꯜꯂꯛꯑꯕꯅꯤꯅ ꯍꯧꯖꯤꯛ ꯃꯌꯥꯝꯁꯤ ꯄꯨꯟꯅ ꯀꯥꯈꯠꯂꯛꯑꯦ, ꯑꯗꯨꯒ ꯑꯩꯈꯣꯏ ꯒ꯭ꯔꯨꯞ ꯐꯣꯇꯣ ꯑꯃ ꯀꯥꯞꯃꯤꯟꯅꯔꯒ ꯁꯤꯒꯤ ꯄ꯭ꯔꯣꯒ꯭ꯔꯥꯝꯁꯤ ꯂꯣꯏꯁꯤꯟꯅꯕ ꯑꯩꯈꯣꯏ ꯁꯦꯝ ꯁꯥꯔꯦ꯫